ꯏꯟꯗꯤꯌꯟ ꯅꯦꯁꯅꯦꯜ ꯀꯣꯡꯒ꯭ꯔꯦꯁꯀꯤ 139ꯁꯨꯕ ꯃꯄꯣꯛ ꯀꯨꯝꯑꯣꯟ ꯊꯧꯔꯝ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯉꯁꯤ BT ꯔꯣꯗꯇ ꯂꯩꯕ ꯀꯣꯡꯒ꯭ꯔꯦꯁ ꯚꯕꯟꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯇ꯭ꯔꯦꯖꯔꯔ, ꯈꯨꯟꯗ꯭ꯔꯥꯛꯄꯝ ACꯒꯤ MLAꯁꯨ ꯑꯣꯏꯔꯤꯕ ꯊꯣꯛꯆꯣꯝ ꯂꯣꯀꯦꯁꯣꯔ, MPCCꯒꯤ ꯋꯥꯔꯀꯤꯡ ꯄ꯭ꯔꯁꯤꯗꯦꯟꯠ KH ꯗꯦꯕꯕ꯭ꯔꯇ, ꯚꯥꯏꯁ ꯄ꯭ꯔꯁꯤꯗꯦꯟꯠ ꯕꯤꯗ꯭ꯌꯥꯄꯇꯤ ꯁꯦꯟꯖꯝ, MPCCꯒꯤ ꯁ꯭ꯄꯣꯛꯁꯄꯔꯁꯟ ꯅꯤꯉꯣꯝꯕꯝ ꯚꯨꯄꯦꯟꯗ ꯑꯃꯗꯤ ꯃꯅꯤꯄꯨꯔ ꯄ꯭ꯔꯗꯦꯁ ꯌꯨꯊ ꯀꯣꯡꯒ꯭ꯔꯦꯁ ꯀꯃꯤꯇꯤ, MPYCCꯒꯤ ꯄ꯭ꯔꯁꯤꯗꯦꯟꯠ ꯅꯤꯡꯊꯧꯖꯝ ꯄꯣꯄꯤꯂꯥꯅꯤ ꯌꯥꯎꯅ ꯇꯣꯉꯥꯟ ꯇꯣꯉꯥꯟꯕ ꯃꯐꯝꯁꯤꯡꯗꯒꯤ ꯂꯥꯛꯄ ꯀꯣꯡꯒ꯭ꯔꯦꯁ ꯄꯥꯔꯇꯤꯒꯤ ꯊꯧꯃꯤ ꯀꯌꯥꯁꯨ ꯁꯔꯨꯛ ꯌꯥꯈꯤ꯫ ꯊꯧꯔꯝ ꯑꯗꯨꯒꯤ ꯃꯅꯨꯡ ꯆꯟꯅ ꯄꯥꯔꯇꯤ ꯑꯁꯤꯗ ꯊꯧ ꯄꯨꯔꯝꯂꯕ ꯂꯩꯈꯤꯗ꯭ꯔꯕꯁꯤꯡꯒꯤ ꯃꯐꯝꯗ ꯃꯤꯅꯤꯠ 1 ꯇꯨꯃꯤꯟꯅ ꯂꯦꯞꯇꯨꯅ ꯏꯀꯥꯏ ꯈꯨꯝꯅꯕ ꯎꯠꯄꯒꯤ ꯊꯧꯔꯝ ꯑꯃꯁꯨ ꯄꯥꯡꯊꯣꯛꯈꯤ꯫ ꯊꯧꯔꯝ ꯑꯗꯨꯒ ꯃꯔꯤ ꯂꯩꯅꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯇ꯭ꯔꯦꯖꯔꯔ ꯊꯣꯛꯆꯣꯝ ꯂꯣꯀꯦꯁꯣꯔꯅ ꯍꯥꯏ, ꯁꯣꯁꯤꯌꯦꯜ ꯃꯦꯗꯤꯌꯥꯁꯤꯡ ꯌꯥꯎꯅ ꯃꯅꯤꯄꯨꯔꯗ ꯏ-ꯄꯥꯎ ꯁꯟꯗꯣꯛꯂꯤꯕ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯁꯤꯡꯅ ꯄꯥꯎ ꯐꯣꯡꯕ ꯃꯇꯝꯗ ꯐꯣꯡꯂꯤꯕ ꯄꯥꯎ ꯑꯗꯨꯒꯤ ꯃꯔꯤꯛ ꯆꯨꯝꯕ ꯃꯔꯤ ꯃꯈꯣꯡ ꯅꯤꯡꯊꯤꯅ ꯈꯪꯂꯕ ꯃꯇꯝꯗꯇ ꯄꯥꯎ ꯐꯣꯡꯕꯤꯌꯨ꯫ ꯑꯔꯥꯟꯕ ꯄꯥꯎ ꯑꯃ ꯃꯤꯌꯥꯝꯗ ꯁꯟꯗꯣꯛꯈꯤꯕꯅ ꯂꯩꯕꯥꯛ ꯑꯁꯤ ꯃꯆꯦꯠ ꯃꯆꯦꯠ ꯇꯥꯅ ꯀꯥꯏꯕ ꯌꯥꯏ ꯍꯥꯏꯈꯤ꯫ ꯏꯟꯗꯤꯌꯥꯗ ꯂꯩꯔꯤꯕ ꯃꯤꯄꯨꯝ ꯈꯨꯗꯤꯡꯃꯛ ꯑꯩꯈꯣꯏ ꯑꯃꯠꯇꯅꯤ ꯍꯥꯏꯕ ꯋꯥꯈꯜꯂꯣꯟ ꯈꯟꯕ ꯉꯝꯕ ꯀꯣꯡꯒ꯭ꯔꯦꯁ ꯄꯥꯔꯇꯤ ꯑꯁꯤꯗ ꯆꯪꯂꯛꯇꯨꯅ ꯉꯁꯤꯗꯤ ꯃꯤꯌꯥꯝꯒꯤ ꯊꯕꯛ ꯀꯌꯥ ꯇꯧꯗꯨꯅ ꯂꯥꯛꯂꯤ꯫ ꯑꯅꯦꯝ ꯑꯋꯥꯡ ꯊꯥꯛ ꯈꯦꯟꯅꯕ ꯊꯝꯗꯕ ꯄꯥꯔꯇꯤ ꯑꯁꯤꯅ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯂꯥꯛꯂꯤꯕ ꯀꯨꯝꯖꯥ 2024ꯗꯒꯤ ꯍꯧꯗꯨꯅ ꯃꯍꯧꯁꯥꯒꯨꯝ ꯏꯪ ꯆꯤꯛꯄ ꯂꯝꯗꯝ ꯑꯃ ꯑꯣꯏꯍꯟꯕꯤꯕ ꯄꯥꯝꯃꯤ꯫ ꯊꯥ 8 ꯍꯦꯜꯂꯕ ꯏꯔꯥꯡ ꯑꯁꯤ ꯑꯊꯨꯕ ꯃꯇꯝꯗ ꯄꯥꯜꯂꯤꯕ ꯂꯩꯉꯥꯛ ꯑꯁꯤꯅ ꯋꯥꯔꯣꯏꯁꯤꯟ ꯑꯃ ꯄꯨꯔꯛꯅꯕ ꯍꯣꯠꯅꯕꯤꯌꯨ꯫ ꯏꯟꯗꯤꯌꯥ ꯒꯚꯔꯟꯃꯦꯟꯠꯅ ꯃꯅꯤꯄꯨꯔ ꯊꯨꯒꯥꯏꯅꯕ ꯍꯣꯠꯅꯔꯛꯂꯕꯁꯨ ꯃꯅꯤꯄꯨꯔꯒꯤ ꯃꯤꯌꯥꯝꯅ ꯑꯄꯨꯟꯕ ꯑꯃꯒ ꯂꯣꯏꯅꯅ ꯃꯅꯤꯄꯨꯔ ꯀꯟꯅꯕ ꯍꯣꯠꯅꯃꯤꯟꯅꯁꯤ ꯍꯥꯏꯅꯁꯨ MLA ꯂꯣꯀꯦꯁꯣꯔꯅ ꯐꯣꯡꯗꯣꯛꯈꯤ꯫ 2024 ꯖꯅꯋꯥꯔꯤ ꯊꯥ ꯍꯦꯛ ꯍꯧꯒꯠꯂꯛꯄ ꯃꯤꯀꯨꯞꯇꯨꯗꯒꯤ ꯑꯏꯪꯕ ꯁꯥꯟꯇꯤ ꯂꯩꯕ, ꯑꯃꯒ ꯑꯃꯒ ꯊꯥꯖꯅꯔꯝꯗꯕ, ꯅꯨꯡꯁꯤꯅꯔꯝꯗꯕꯗꯣ ꯃꯗꯨ ꯄꯨꯔꯛꯄꯤꯗꯨꯅ ꯌꯥꯝ ꯏꯪꯕ, ꯑꯩꯈꯣꯏ ꯄꯨꯝꯅꯃꯛ ꯑꯩꯒꯤ ꯖꯥꯇꯤ ꯏꯁꯥꯅ ꯀꯟꯖꯒꯗꯕ, ꯃꯤꯒꯤ ꯖꯥꯇꯤ ꯃꯁꯥ ꯃꯁꯥꯒꯤ ꯀꯟꯖꯒꯗꯕ ꯋꯥꯈꯜꯂꯣꯟꯗꯣ ꯑꯃꯒ ꯑꯃꯒ ꯏꯁꯥꯒꯤ ꯀꯜꯆꯔ, ꯏꯁꯥꯒꯤ ꯇ꯭ꯔꯦꯗꯤꯁꯟ ꯉꯥꯛꯅ ꯆꯠꯃꯤꯟꯅꯅꯕ ꯍꯥꯏꯗꯨꯅ ꯏꯁꯣꯔꯒꯤ ꯃꯐꯝꯗ ꯑꯩ ꯊꯧꯅꯤꯖꯔꯤ꯫ ꯑꯗꯨꯒ ꯃꯁꯤꯗ ꯍꯧꯖꯤꯛ ꯂꯩꯔꯤꯕ ꯁꯔꯀꯥꯔ ꯑꯁꯤꯅ ꯊꯥ 7-8 ꯍꯦꯜꯂꯕ ꯐꯥꯎꯕꯗ ꯃꯤꯌꯥꯝꯗ ꯃꯤꯄꯥꯏꯍꯟꯕ ꯄꯣꯛꯏꯁꯦ, ꯀꯣꯛꯍꯟꯕ ꯉꯝꯗꯕꯁꯦ ꯈ꯭ꯋꯥꯏꯗꯒꯤ ꯂꯥꯏꯕꯛ ꯊꯤꯕ, ꯑꯩ ꯏꯁꯥꯒꯤ ꯇꯔꯞꯇꯒꯤ, ꯀꯣꯡꯒ꯭ꯔꯦꯁ ꯄꯥꯔꯇꯤꯒꯤ ꯇꯔꯞꯇꯒꯤ ꯇꯣꯇꯦꯂꯤ ꯀꯟꯗꯦꯝ ꯇꯧꯖꯔꯤ꯫ ꯑꯗꯨꯒ ꯁꯨꯛ ꯆꯤꯜꯂꯕ ꯇꯥꯟꯖꯥ ꯑꯁꯤꯗ ꯉꯁꯤꯗꯤ ꯑꯩꯈꯣꯏ ꯏꯁꯥꯅ ꯏꯁꯥꯕꯨ ꯀꯔꯤꯅꯣ ꯍꯥꯏꯕꯁꯦ ꯈꯟꯕꯒꯤ ꯃꯇꯝꯗꯣ ꯑꯩꯗꯤ ꯌꯧꯔꯛꯂꯦ ꯍꯥꯏꯗꯨꯅ ꯑꯩꯗꯤ ꯑꯩ ꯃꯤꯌꯥꯝꯒꯤ ꯃꯐꯝꯗ ꯑꯩ ꯊꯝꯖꯔꯤ꯫